Hai chào mày nungairibro ai ngasisi ꯑꯩꯈꯣꯏꯒꯤ ꯒꯨꯍꯥꯝ ꯈꯔ ꯂꯩ ꯑꯗꯨꯗ ꯉꯥ ꯐꯥꯒꯦꯅ ꯇꯧꯔꯤꯃꯤ ꯑꯗꯨꯗ ꯑꯩꯅ ꯑꯍꯥꯟꯕꯗꯤ ꯀꯣꯠꯂꯨꯔꯦ ꯉꯥ ꯐꯅꯌꯥꯝ ꯐꯪꯉꯤ ꯑꯗꯨ ꯁꯤꯒꯤ ꯒꯨꯍꯥꯁꯤꯗꯅꯤ ꯁꯤ ꯍꯥꯏꯐꯦꯠ ꯆꯥꯎꯏ ꯁꯤꯒꯤ ꯃꯐꯝꯁꯤ ꯑꯗꯨ ꯏꯁꯤꯡ ꯀꯪꯊꯔꯦ ꯏꯁꯤꯡꯁꯤ ꯑꯩꯈꯣꯏ ꯁꯤꯒ ꯏꯁꯤꯡ ꯈꯔ ꯋꯥꯏ ꯑꯗꯨꯅ ꯏꯁꯤꯡꯁꯤ ꯑꯩꯈꯣꯏꯅ ꯃꯣꯠꯈꯤꯗ꯭ꯔꯥ ꯑꯩꯅ ꯉꯥꯁꯤ ꯐꯥꯗꯗꯅ ꯑꯗꯨꯝ ꯂꯩꯕ ꯑꯗꯨꯝ ꯀꯪꯁꯤꯜꯂꯛꯑꯦ ꯑꯗꯨꯗꯒꯤꯗꯤ ꯂꯤꯟꯅꯁꯨ ꯆꯥꯔꯦ ꯍꯪꯉꯣꯏꯅꯁꯨ ꯆꯥꯔꯃꯤ ꯉꯥꯁꯤ ꯋꯥꯠꯈ꯭ꯔꯦ ꯑꯩꯒꯤ ꯑꯉꯥꯡꯁꯤꯁꯨ ꯐꯝꯃꯒ ꯌꯦꯡꯉꯤ ꯌꯦꯡꯉꯣ ꯃꯌꯥꯝ ꯉꯥꯁꯤ ꯀꯔꯤ ꯀꯔꯤ ꯉꯥꯅꯣ ꯌꯦꯡꯃꯤꯟꯅꯁꯤꯀꯣ ꯌꯦꯡꯉꯨꯅꯦ ꯁꯤ ꯉꯥꯁꯤ ꯁꯤꯗꯤ ꯍꯥꯏꯐꯦꯠ ꯑꯃꯔꯛ ꯀꯣꯠꯄꯗ ꯆꯪꯉꯛꯏꯅꯤ ꯁꯤ ꯉꯥꯁꯤ ꯑꯃꯔꯛ ꯀꯣꯠꯄꯗ ꯆꯪꯉꯛꯏ ꯕꯥꯔꯇꯤꯟ ꯁꯤ ꯃꯐꯝꯁꯤꯅꯀꯣ ꯁꯤ ꯃꯐꯝꯁꯤꯅ ꯁꯤ ꯂꯩꯕꯥꯛ ꯃꯇꯨꯝꯁꯤꯅ ꯁꯤꯗ ꯂꯤꯜ ꯑꯃꯈꯛ ꯂꯩꯌꯦꯕ ꯑꯗꯣ ꯑꯩꯅ ꯂꯩꯕꯥꯛ ꯃꯇꯨꯝ ꯑꯃ ꯂꯧꯔꯒ ꯃꯈꯨꯟꯗꯨ ꯃꯦꯟꯁꯤꯟꯈꯤꯕ ꯋꯥꯅꯤ ꯅꯠꯇ꯭ꯔꯗꯤ ꯍꯣꯔꯦꯟ ꯊꯣꯛꯂꯛꯑꯗꯤ ꯐꯔꯛ ꯇꯥꯅꯦꯅ ꯁꯤꯒꯤ ꯃꯈꯨꯟꯁꯤ ꯍꯣꯔꯦꯟ ꯂꯧꯊꯣꯛꯑꯝꯒꯅꯤꯗ ꯁꯣꯔ ꯍꯣꯟꯕ ꯉꯝꯗꯗꯅ ꯑꯃꯨꯛ ꯇꯣꯛꯑꯔꯅꯤ ꯁꯤ ꯍꯧꯖꯤꯛ ꯈꯣꯟꯒꯦꯀꯣ ꯑꯃꯨꯛ ꯈꯣꯜꯂꯒ ꯌꯦꯡꯃꯤꯟꯅꯁꯤ ꯑꯩ ꯈꯣꯜꯂꯛꯀꯦ ꯌꯦꯡꯉꯨꯀꯣ ꯅꯪꯕꯨ ꯉꯥꯄꯤꯔꯣꯏꯅꯤꯅꯦ ꯃꯃꯥꯅꯦꯕꯨ ꯉꯥꯄꯤꯔꯣꯏꯌꯦ ꯃꯌꯥꯝ ꯌꯦꯡꯃꯤꯟꯅꯁꯤ ꯉꯥꯁꯤ ꯐꯖꯕ꯭ꯔꯥ ꯌꯦꯡꯉꯨ ꯑꯣꯄꯟ ꯇꯧꯔꯕꯣ ꯉꯁꯥꯏꯅ ꯇꯧꯔꯦ ꯕꯥꯜꯇꯤꯟꯁꯨ ꯇꯥꯕ ꯌꯦꯡꯉꯨ ꯉꯥ ꯃꯌꯥꯝꯁꯤ ꯀꯩꯅꯣ ꯉꯥ ꯑꯃ ꯌꯥꯎꯔꯦ ꯉꯥꯁꯦꯞ ꯑꯌꯥ ꯉꯥꯁꯦꯞ ꯌꯥꯎꯏꯍꯦ ꯏꯊꯥ ꯊꯥꯖꯗꯅ ꯉꯥꯁꯦꯞ ꯈꯔ ꯌꯥꯎꯔꯤꯕ꯭ꯔꯣ ꯃꯌꯥꯝ ꯉꯥꯁꯦꯞ ꯅꯨꯡꯁꯥ ꯃꯉꯥꯟꯁꯦ ꯆꯥꯎꯔꯦ ꯑꯣ ꯐꯖꯅꯤꯀꯣ ꯅꯪ ꯏꯆꯦ ꯆꯀ꯭ꯔꯨ ꯎꯍꯧꯗ꯭ꯔꯦ ꯉꯥ ꯀꯌꯥꯗꯤ ꯐꯥꯏꯅ ꯇꯧꯔꯤꯁꯦ ꯌꯦꯡꯉꯣ ꯃꯥ ꯉꯥ ꯄꯦ ꯀꯣꯟꯅ ꯕꯕꯥ ꯐꯥꯕ ꯂꯣꯏꯁꯅꯨ ꯑꯗꯨꯒ ꯉꯥꯁꯦ ꯑꯣ ꯅꯣꯏ ꯑꯦꯟꯁꯥꯡ ꯂꯩꯇꯥꯌꯦ ꯅꯨꯡꯗꯥꯡꯒꯤ ꯅꯨꯡꯗꯥꯡꯒꯤꯔ ꯅꯨꯡꯊꯤꯟꯒꯤꯔ ꯉꯥꯁꯨ ꯂꯧꯍꯧꯔꯦ ꯁꯤ ꯑꯃꯨꯛ ꯁꯣꯝ ꯀꯟꯅꯈꯤꯒꯦ ꯁꯤꯗꯒꯤ ꯏꯜꯂꯒ ꯑꯃꯨꯛ ꯍꯩꯈꯥ ꯆꯪꯉꯣ ꯑꯩ ꯏꯆꯥꯅꯨꯄꯤꯅ ꯍꯔꯥꯎꯔꯤꯁꯦ ꯌꯦꯡꯉꯣ ꯌꯥꯎꯕ꯭ꯔꯥ ꯌꯥꯎꯏꯍꯦ ꯂꯣꯏꯔꯦꯍꯦ ꯁꯤꯗꯤ ꯍꯔꯤꯕ ꯀꯨꯝꯃꯒ ꯄꯥꯏꯔꯨꯒꯦꯔꯥ ꯉꯥꯗꯤ ꯌꯥꯎꯏ ꯊꯤꯜꯂꯔꯦꯗ ꯆꯩꯁꯤꯅ ꯁꯤ ꯅꯥꯏꯅꯣꯟ ꯉꯥ ꯅꯥꯏꯅꯣꯟ ꯉꯥꯅ ꯈꯖꯤꯡ ꯑꯩ ꯑꯩꯈꯣꯏꯗꯁꯨ ꯄꯤꯔꯛꯀꯗꯕꯅꯤ ꯈꯪꯕ꯭ꯔꯥ ꯍꯥꯏꯔꯤꯐ ꯄꯤꯅꯤꯌꯦ ꯍꯥꯏꯌꯣ ꯃꯟꯕꯅ ꯍꯦꯟꯅ ꯋꯥꯏ ꯄꯤꯅꯤ ꯁꯣꯝꯗ ꯂꯪꯈꯠꯂꯛꯎꯗꯔꯣ ꯁꯤꯗ ꯅꯜꯂꯛꯀꯦꯕ ꯈꯖꯤꯡ ꯌꯥꯎꯔꯝꯃꯤꯕ꯭ꯔꯣ ꯁꯤ ꯈꯖꯤꯡꯁꯤ ꯆꯥꯎꯗ꯭ꯔꯦ ꯌꯦꯡꯉꯣ ꯑꯁ ꯆꯥꯎꯏꯅꯦ ꯈꯖꯤꯡ ꯆꯣꯡꯈꯔꯅꯤ ꯑꯗꯨ ꯇꯧꯔꯤꯗ ꯏꯁꯤꯡꯒꯤ ꯕꯥꯀꯦꯠꯇ ꯄꯨꯔꯛꯒꯦ ꯀꯔꯥꯏ ꯀꯔꯤ ꯄꯨꯁ ꯇꯧ ꯉꯥꯏꯈꯣ ꯈꯖꯤꯡꯗ ꯑꯣꯏꯔꯦꯀꯣ ꯍꯧꯖꯤꯛꯀꯤꯁꯤꯅ